ꯃꯇꯨꯡ ꯏꯟꯅ ꯂꯩꯕꯥꯛ ꯑꯁꯤꯗ ꯂꯩꯔꯤꯕ ꯏꯂꯤꯒꯦꯜ ꯔꯣꯍꯤꯡꯒꯥꯅꯤ ꯍꯥꯏꯔꯤꯕ ꯑꯁꯤꯕꯨ ꯔꯤꯐ꯭ꯌꯨꯖꯤꯔꯥ ꯅꯠꯇ꯭ꯔꯒ ꯏꯂꯤꯒꯦꯜ ꯏꯃꯤꯒ꯭ꯔꯦꯟꯂꯥ ꯍꯥꯏꯕꯒꯤ ꯋꯥꯔꯦꯞ ꯂꯧꯔꯒꯅꯤ ꯍꯥꯏꯔꯤ꯫ ꯋꯥꯐꯝ ꯑꯁꯤ ꯔꯣꯍꯤꯡꯒꯥꯁꯤꯡꯒꯤ ꯃꯇꯥꯡꯗ ꯊꯥꯔꯛꯈꯤꯕ ꯄꯦꯇꯤꯁꯟꯁꯤꯡ ꯑꯗꯨꯒꯤ ꯍꯤꯌꯔꯤꯡꯗ ꯁꯨꯄ꯭ꯔꯤꯝ ꯀꯣꯔꯠ ꯑꯗꯨꯒꯤ ꯖꯁꯇꯤꯁ ꯁꯨꯔ꯭ꯌꯀꯥꯟꯠ, ꯖꯁꯇꯤꯁ ꯗꯤꯄꯪꯀꯔ ꯑꯃꯁꯨꯡ ꯖꯁꯇꯤꯁ ꯑꯦꯟ ꯀꯣꯇꯦꯁꯣꯔꯅ ꯕꯦꯟꯆ ꯑꯍꯥꯟꯕꯗ ꯃꯔꯨꯑꯣꯏꯕ ꯄꯥꯎ꯫ ꯌꯨꯅꯤꯌꯟ ꯃꯤꯅꯤꯁꯇꯔ ꯅꯤꯇꯤꯟ ꯒꯗꯀꯔꯤꯒꯤ ꯅꯥꯒꯄꯨꯔꯗ ꯂꯩꯕ ꯃꯌꯨꯝꯗ ꯕꯣꯝꯒꯤ ꯊ꯭ꯔꯦꯠ ꯇꯧꯔꯛꯈ꯭ꯔꯦ꯫ ꯍꯤꯃꯥꯆꯜ ꯄ꯭ꯔꯗꯦꯁꯇ ꯑꯀꯟꯕ ꯅꯣꯡ ꯂꯦꯞꯇꯅ ꯆꯨꯕꯗꯒꯤ ꯗꯥꯝ ꯀꯥꯏꯈ꯭ꯔꯦ, ꯒꯥꯔꯤ ꯀꯌꯥ ꯏꯁꯤꯡꯅ ꯆꯦꯟꯊꯈ꯭ꯔꯦ꯫ ꯀꯥꯁꯃꯤꯔꯗ ꯁꯦꯀ꯭ꯌꯨꯔꯤꯇꯤ ꯐꯣꯔꯁꯀ ꯈꯨꯠ ꯊꯣꯛꯅꯕꯗ ꯇꯦꯔꯣꯔꯤꯁ ꯑꯍꯨꯝ ꯁꯤꯔꯦ꯫ ꯌꯨ.ꯄꯤ.ꯗ ꯕꯣꯂꯦꯔꯣ ꯖꯤꯞ ꯑꯃ ꯀꯦꯅꯦꯜ ꯑꯃꯗ ꯇꯥꯁꯤꯟꯕꯗ ꯃꯤꯑꯣꯏ 11 ꯁꯤꯔꯦ, ꯃꯤꯑꯣꯏ ꯃꯔꯤꯅ ꯁꯣꯛꯂꯦ꯫ ꯑꯃꯗꯤ ꯃꯤꯖꯣꯔꯥꯝ ꯄꯨꯂꯤꯁꯅ ꯃꯤꯑꯣꯏ ꯑꯃ ꯂꯨꯄꯥ ꯀꯔꯣꯔ 350 ꯔꯣꯝꯒꯤ ꯗ꯭ꯔꯒꯀ ꯀꯣꯟꯅꯅ ꯐꯥꯔꯦ꯫ ꯈꯨꯔꯨꯝꯖꯔꯤ꯫ ꯃꯃꯤ ꯇꯤꯚꯤꯅ ꯁꯟꯗꯣꯛꯆꯕ ꯅꯦꯁꯅꯦꯜ ꯑꯃꯗꯤ ꯏꯟꯇꯔꯅꯦꯁꯅꯦꯜ ꯅ꯭ꯌꯨꯁ ꯃꯤꯠꯌꯦꯡ ꯇꯥꯕꯤꯔꯤꯕ ꯄꯨꯝꯅꯃꯛꯄꯨ ꯑꯦꯂꯥꯡꯕꯝ ꯗꯤꯜꯄꯥꯅꯤ ꯆꯅꯨꯅ ꯇꯔꯥꯝꯅ ꯑꯣꯛꯆꯔꯤ꯫ ꯍꯧꯖꯤꯛ ꯄꯥꯎ ꯁꯟꯗꯣꯛꯅ ꯄꯤꯖꯔꯤ꯫ ꯉꯁꯤ ꯑꯌꯨꯛ ꯄꯨꯡ 8ꯒ ꯃꯤꯅꯤꯠ 46 ꯇꯥꯕ ꯃꯇꯝꯗ ꯉꯁꯤ ꯑꯌꯨꯛ ꯄꯨꯡ 8ꯒ ꯃꯤꯅꯤꯠ 46 ꯇꯥꯕ ꯃꯇꯝꯗ ꯌꯨꯅꯤꯌꯟ ꯃꯤꯅꯤꯁꯇꯔ ꯅꯤꯇꯤꯟ ꯒꯗꯀꯔꯤꯒꯤ ꯅꯥꯒꯄꯨꯔꯗ ꯂꯩꯕ ꯃꯌꯨꯝꯗ ꯕꯣꯝꯒꯤ ꯊ꯭ꯔꯦꯠ ꯇꯧꯔꯛꯈ꯭ꯔꯦ ꯍꯥꯏꯔꯤ꯫ ꯊꯧꯗꯣꯛ ꯑꯁꯤ ꯅꯥꯒꯄꯨꯔꯒꯤ ꯋꯥꯔꯙꯥ ꯔꯣꯗꯇ ꯂꯩꯕ ꯃꯤꯅꯤꯁꯇꯔ ꯑꯁꯤꯒꯤ ꯃꯌꯨꯝꯗ ꯃꯣꯕꯥꯏꯜ ꯐꯣꯟꯒꯤ ꯈꯨꯠꯊꯥꯡꯗꯒꯤ ꯕꯣꯝ ꯂꯩꯔꯦ, ꯃꯤꯅꯤꯁꯇꯔꯒꯤ ꯌꯨꯝ ꯑꯁꯤ ꯃꯤꯅꯤꯠ 10ꯒꯤ ꯃꯅꯨꯡꯗ ꯄꯣꯛꯈꯥꯏꯔꯒꯅꯤ ꯍꯥꯏꯅ ꯀꯤꯍꯜꯂꯛꯈꯤꯕꯅꯤ ꯍꯥꯏꯔꯤ꯫ ꯊꯧꯗꯣꯛ ꯑꯁꯤꯒꯤ ꯃꯇꯥꯡꯗ ꯄꯨꯂꯤꯁꯅ ꯐꯪꯕ ꯄꯥꯎ ꯑꯁꯤꯅ ꯐꯪꯕꯗꯒꯤ ꯍꯥꯏ, ꯆꯦꯛꯁꯤꯟ ꯊꯧꯔꯥꯡꯁꯤꯡ ꯂꯧꯈꯠꯄꯒ ꯂꯣꯏꯅꯅ ꯐꯣꯟ ꯇꯧꯗꯨꯅ ꯀꯤꯍꯜꯂꯛꯈꯤꯕ ꯃꯤꯑꯣꯏ ꯑꯗꯨꯁꯨ ꯐꯥꯔꯦ ꯍꯥꯏꯔꯤ꯫ ꯐꯥꯔꯕ ꯃꯤꯑꯣꯏ ꯑꯗꯨꯒꯤ ꯃꯃꯤꯡꯗꯤ ꯎꯃꯦꯁ ꯕꯤꯁꯅꯨ ꯔꯣꯠ ꯀꯧꯏ꯫ ꯃꯍꯥꯛ ꯇꯨꯜꯁꯤ ꯕꯒꯥ ꯔꯣꯗ ꯃꯍꯥꯜꯗ ꯂꯩꯕ ꯃꯤꯑꯣꯏꯅꯤ꯫ ꯂꯣꯏꯅꯅ ꯃꯍꯥꯛ ꯂꯣꯀꯦꯜ ꯂꯤꯀꯔ ꯌꯣꯟꯕ ꯗꯨꯀꯥꯟ ꯐꯝꯕ ꯌꯥꯎꯕ ꯃꯤꯑꯣꯏꯅꯤ ꯍꯥꯏꯅꯁꯨ ꯄꯨꯂꯤꯁꯅ ꯐꯣꯡꯗꯣꯔꯛꯂꯤ꯫ ꯉꯥꯛꯄꯤꯒꯅꯤ꯫ ꯐꯥꯔꯕ ꯃꯤꯑꯣꯏ ꯑꯗꯨꯒꯤ ꯃꯊꯛꯇ ꯃꯈꯥ ꯇꯥꯅ ꯏꯟꯚꯦꯁꯇꯤꯒꯦꯁꯟ ꯆꯠꯊꯕ ꯍꯧꯔꯦ ꯍꯥꯏꯔꯤ꯫ ꯉꯁꯤ ꯎꯠꯇꯔ ꯄ꯭ꯔꯗꯦꯁꯀꯤ ꯒꯣꯟꯗꯥ ꯄ꯭ꯔꯤꯊꯤꯕꯤꯅꯥꯊ ꯇꯦꯝꯄꯜꯗ ꯂꯥꯏ ꯈꯨꯔꯨꯝꯕ ꯆꯠꯄꯗ ꯃꯈꯣꯏꯅ ꯇꯣꯡꯂꯒ ꯂꯥꯛꯄ ꯕꯣꯂꯦꯔꯣ ꯖꯤꯞ ꯑꯗꯨ ꯀꯦꯅꯦꯜ ꯑꯃꯗ ꯇꯥꯁꯤꯟꯕꯗꯒꯤ ꯃꯤꯑꯣꯏ 11 ꯁꯤꯔꯦ, ꯃꯤꯑꯣꯏ ꯃꯔꯤꯅ ꯁꯣꯛꯂꯦ ꯍꯥꯏꯔꯤ꯫ ꯊꯧꯗꯣꯛ ꯑꯁꯤ ꯕꯣꯂꯦꯔꯣ ꯖꯤꯞ ꯑꯃꯅ ꯄꯦꯁꯦꯟꯖꯔ 15 ꯄꯨꯗꯨꯅ ꯂꯥꯏ ꯈꯨꯔꯨꯝꯕ ꯂꯥꯛꯄꯒꯤ ꯊꯧꯗꯣꯛꯇ ꯒꯥꯔꯤ ꯑꯗꯨ ꯀꯟꯇ꯭ꯔꯣꯜ ꯇꯧꯕ ꯉꯝꯍꯧꯗꯕꯗꯒꯤ ꯀꯦꯅꯦꯜꯗ ꯇꯥꯁꯤꯟꯈꯤꯕꯅꯤ ꯍꯥꯏꯔꯤ꯫ ꯂꯣꯏꯅꯅ ꯊꯧꯗꯣꯛ ꯑꯁꯤꯗ ꯁꯣꯛꯂꯕꯁꯤꯡ ꯃꯅꯥꯛ ꯅꯛꯄꯗ ꯂꯩꯕ ꯍꯣꯁꯄꯤꯇꯥꯜꯗ ꯄꯨꯈꯠꯈ꯭ꯔꯦ ꯍꯥꯏꯔꯤ꯫ ꯑꯁꯣꯛꯄꯁꯤꯡꯒꯤ ꯃꯅꯨꯡꯗ ꯀꯥ ꯍꯦꯟꯅ ꯁꯣꯛꯄꯁꯨ ꯌꯥꯎꯔꯤ ꯍꯥꯏꯅ ꯄꯨꯂꯤꯁꯅ ꯐꯣꯡꯗꯣꯔꯛꯂꯤ꯫ ꯊꯧꯗꯣꯛ ꯑꯁꯤ ꯊꯣꯛꯈ꯭ꯔꯕ ꯃꯇꯨꯡ ꯎꯠꯇꯔ ꯄ꯭ꯔꯗꯦꯁꯀꯤ ꯆꯤꯐ ꯃꯤꯅꯤꯁꯇꯔ ꯌꯣꯒꯤ ꯑꯥꯗꯤꯇ꯭ꯌꯅꯥꯊꯅ ꯊꯧꯗꯣꯛ ꯑꯁꯤꯒꯤ ꯃꯇꯥꯡꯗ ꯅꯨꯡꯉꯥꯏꯇꯕ ꯐꯣꯡꯗꯣꯔꯛꯄꯒ ꯂꯣꯏꯅꯅ ꯊꯧꯗꯣꯛ ꯑꯁꯤꯗ ꯂꯩꯈꯤꯗ꯭ꯔꯕꯁꯤꯡꯒꯤ ꯏꯃꯨꯡ ꯃꯅꯨꯡꯗ ꯂꯨꯄꯥ ꯂꯥꯈ 5 5 ꯄꯤꯔꯒꯅꯤ ꯍꯥꯏꯅꯁꯨ ꯂꯥꯎꯊꯣꯛꯈ꯭ꯔꯦ꯫ ꯃꯤꯖꯣꯔꯥꯝ ꯄꯨꯂꯤꯁꯅ ꯃꯤꯑꯣꯏ ꯑꯃ ꯂꯨꯄꯥ ꯀꯔꯣꯔ 350 ꯔꯣꯝꯒꯤ ꯗ꯭ꯔꯒꯀ ꯀꯣꯟꯅꯅ ꯐꯥꯔꯦ꯫ ꯃꯤꯖꯣꯔꯥꯝ ꯄꯨꯂꯤꯁꯅ ꯗ꯭ꯔꯒꯀꯤ ꯃꯥꯌꯣꯛꯇ ꯆꯠꯊꯔꯛꯄ ꯌꯥꯝꯅ ꯁꯤꯡꯊꯥꯅꯤꯡꯉꯥꯏ ꯑꯣꯏꯕ ꯀ꯭ꯔꯦꯛꯗꯥꯎꯟ ꯑꯃꯗ ꯑꯥꯏꯖꯣꯜꯗꯒꯤ ꯃꯤꯑꯣꯏ ꯑꯃ ꯂꯨꯄꯥ ꯀꯔꯣꯔ 350 ꯔꯣꯝꯒꯤ ꯗ꯭ꯔꯒꯀ ꯀꯣꯟꯅꯅ ꯐꯥꯔꯦ ꯍꯥꯏꯔꯤ꯫ ꯄꯨꯂꯤꯁ ꯑꯣꯐꯤꯁꯤꯌꯦꯜꯁꯤꯡꯅ ꯐꯣꯡꯗꯣꯔꯛꯄꯒꯤ ꯃꯇꯨꯡ ꯏꯟꯅ, ꯑꯀꯛꯅꯕ ꯄꯥꯎ ꯑꯃ ꯐꯪꯕꯗꯒꯤ Criminal Investigation Department, Special Branch ꯑꯃꯗꯤ ꯁ꯭ꯄꯦꯁꯤꯌꯦꯜ ꯅꯥꯔꯀꯣꯇꯤꯛ ꯄꯨꯂꯤꯁ ꯁ꯭ꯇꯦꯁꯟꯒꯤ ꯇꯤꯝ ꯑꯃꯅ ꯍꯧꯈꯤꯕ ꯇꯥꯡ 1ꯗ ꯑꯥꯏꯖꯣꯜꯗ ꯑꯣꯄꯔꯦꯁꯟ ꯑꯃ ꯆꯠꯊꯈꯤ꯫ ꯄꯨꯂꯤꯁ ꯇꯤꯝ ꯑꯗꯨꯅ ꯇ꯭ꯔꯛ ꯑꯃ ꯈꯥꯝꯂꯒ ꯆꯦꯛ ꯇꯧꯕꯗ ꯂꯨꯄꯥ ꯀꯔꯣꯔ 300 ꯂꯣꯝꯒꯤ ꯚꯦꯂꯨ ꯑꯣꯏꯕ ꯈ꯭ꯔꯤꯁꯇꯦꯜ ꯃꯦꯠ ꯀꯦꯖꯤ 20 ꯒ꯭ꯔꯥꯝ 300 ꯐꯥꯕ ꯉꯝꯈꯤ꯫ ꯇ꯭ꯔꯛ ꯑꯗꯨꯒꯤ ꯑꯇꯣꯞꯄ ꯀꯝꯄꯥꯔꯠꯃꯦꯟꯠ ꯑꯃꯗ ꯃꯈꯥ ꯇꯥꯅ ꯊꯤꯕꯗ ꯂꯣꯠꯇꯨꯅ ꯊꯝꯂꯝꯕ ꯂꯨꯄꯥ ꯀꯔꯣꯔ 50 ꯔꯣꯝꯒꯤ ꯍꯦꯔꯣꯏꯟ ꯀꯦꯖꯤ 1 ꯒ꯭ꯔꯥꯝ 600 ꯐꯥꯒꯠꯄ ꯉꯝꯈꯤ ꯍꯥꯏꯔꯤ꯫ ꯍꯥꯏꯔꯤꯕ ꯗ꯭ꯔꯒꯁꯤꯡ ꯑꯁꯤꯕꯨ ꯄꯨꯔꯛꯂꯤꯕ ꯇ꯭ꯔꯛꯀꯤ ꯗ꯭ꯔꯥꯏꯚꯔ ꯕꯤ ꯂꯥꯟꯊꯥꯖꯨꯋꯥꯂꯥ, ꯆꯍꯤ 45, ꯂꯩꯐꯝ ꯑꯥꯏꯖꯣꯜ, ꯃꯤꯑꯣꯏ ꯑꯁꯤ ꯄꯨꯂꯤꯁꯅ ꯐꯥꯈ꯭ꯔꯦ꯫ ꯃꯍꯥꯛꯀꯤ ꯃꯊꯛꯇ ꯄꯨꯂꯤꯁꯅ Narcotic Drugs and Psychotropic Substance Act 1985ꯀꯤ ꯃꯈꯥꯗ ꯀꯦꯁ ꯑꯃ ꯕꯨꯛ ꯇꯧꯔꯦ ꯍꯥꯏꯅ ꯄꯨꯂꯤꯁ ꯑꯣꯐꯤꯁꯤꯌꯦꯜꯁꯤꯡꯅ ꯐꯣꯡꯗꯣꯛꯈꯤ꯫ ꯖꯝꯃꯨ ꯀꯥꯁꯃꯤꯔꯒꯤ ꯁ꯭ꯔꯤꯅꯒꯔ ꯑꯦꯌꯔꯄꯣꯔꯠꯇ ꯑꯦꯛꯁꯇ꯭ꯔꯥ ꯂꯒꯦꯖ ꯄꯨꯕꯒꯤ ꯃꯇꯥꯡꯗ ꯑꯥꯔꯃꯤ ꯑꯣꯐꯤꯁꯔ ꯑꯃꯅ ꯁ꯭ꯄꯥꯏꯁ ꯖꯦꯠꯇ ꯊꯕꯛ ꯇꯧꯕ ꯃꯤꯑꯣꯏ ꯃꯔꯤ ꯐꯨꯈ꯭ꯔꯦ ꯍꯥꯏꯔꯤ꯫ ꯊꯧꯗꯣꯛ ꯑꯁꯤꯗ ꯁꯣꯛꯂꯕꯁꯤꯡ ꯑꯗꯨ ꯑꯥꯔꯃꯤ ꯑꯣꯐꯤꯁꯔ ꯑꯁꯤꯅ ꯀꯥ ꯍꯦꯟꯅ ꯐꯨꯈꯤ ꯍꯥꯏꯔꯤ꯫ ꯈꯔꯅ ꯃꯈꯣꯡ ꯃꯈꯨꯠ ꯇꯦꯛꯄꯇ ꯅꯠꯇꯅ ꯋꯥꯟꯊꯕ ꯐꯥꯎꯕ ꯌꯥꯎꯈꯤ ꯍꯥꯏꯔꯤ꯫ ꯊꯧꯗꯣꯛ ꯑꯁꯤꯒꯤ ꯃꯇꯥꯡꯗ ꯁ꯭ꯄꯥꯏꯁ ꯖꯦꯠ ꯑꯦꯌꯔꯂꯥꯏꯟꯁꯀꯤ ꯃꯥꯏꯀꯩꯗꯒꯤ ꯄꯨꯂꯤꯁꯇ ꯔꯤꯄꯣꯔꯠ ꯑꯃ ꯇꯧꯈ꯭ꯔꯦ, ꯂꯣꯏꯅꯅ ꯄꯨꯂꯤꯁꯅꯁꯨ ꯀꯦꯁ ꯑꯃ ꯂꯧꯈꯠꯈ꯭ꯔꯦ ꯍꯥꯏꯔꯤ꯫ ꯉꯁꯤ ꯁꯥꯎꯊ ꯀꯥꯁꯃꯤꯔ ꯕꯦꯒꯟꯒꯤ ꯑꯈꯜ ꯐꯣꯔꯦꯁꯠ ꯑꯦꯔꯤꯌꯥꯗ ꯖꯝꯃꯨ ꯀꯥꯁꯃꯤꯔ ꯄꯨꯂꯤꯁ, ꯑꯥꯔꯃꯤ ꯑꯃꯗꯤ ꯁꯤꯑꯥꯔꯄꯤꯑꯦꯐꯀꯤ ꯑꯄꯨꯟꯕ ꯀꯝꯕꯥꯏꯟ ꯇꯤꯝ ꯑꯃꯅ ꯑꯣꯄꯔꯦꯁꯟ ꯑꯈꯜ ꯍꯥꯏꯅ ꯃꯤꯡꯊꯣꯟꯗꯨꯅ ꯑꯈꯜ ꯐꯣꯔꯦꯁꯠ ꯑꯦꯔꯤꯌꯥꯗ ꯀꯣꯔꯗꯣꯟ ꯁꯔꯆ ꯑꯣꯄꯔꯦꯁꯟ ꯆꯠꯊꯕꯗ ꯈꯨꯠ ꯊꯣꯛꯅꯕꯒꯤ ꯊꯧꯗꯣꯛꯇ ꯇꯦꯔꯣꯔꯤꯁꯠ ꯑꯍꯨꯝ ꯁꯤꯔꯦ, ꯂꯣꯏꯅꯅ ꯑꯥꯔꯃꯤꯒꯤ ꯖꯋꯥꯟ ꯑꯃꯁꯨ ꯁꯣꯛꯂꯦ ꯍꯥꯏꯔꯤ꯫ ꯊꯧꯗꯣꯛ ꯑꯁꯤ ꯉꯔꯥꯡ ꯅꯨꯃꯤꯗꯥꯡꯒꯤ ꯁꯦꯀ꯭ꯌꯨꯔꯤꯇꯤ ꯐꯣꯔꯁꯀꯤ ꯑꯄꯨꯟꯕ ꯇꯤꯝ ꯑꯁꯤꯒ ꯇꯦꯔꯣꯔꯤꯁꯠꯁꯤꯡ ꯑꯁꯤꯒ ꯈꯨꯠ ꯊꯣꯛꯅꯗꯨꯅ ꯂꯥꯛꯄꯅꯤ ꯍꯥꯏꯅꯁꯨ ꯏꯟꯗꯤꯌꯥ ꯇꯨꯗꯦꯗ ꯑꯣꯐꯤꯁꯤꯌꯦꯜꯁꯤꯡꯅ ꯐꯣꯡꯗꯣꯛꯈꯤ꯫ ꯑꯈꯜ ꯐꯣꯔꯦꯁꯠ ꯑꯦꯔꯤꯌꯥ ꯑꯁꯤꯗ ꯇꯦꯔꯣꯔꯤꯁꯠꯁꯤꯡ ꯂꯩꯔꯦ ꯍꯥꯏꯕꯒꯤ ꯑꯀꯛꯅꯕ ꯄꯥꯎ ꯐꯪꯕꯗꯒꯤ ꯑꯄꯨꯟꯕ ꯁꯦꯀ꯭ꯌꯨꯔꯤꯇꯤ ꯀꯝꯕꯥꯏꯟ ꯐꯣꯔꯁ ꯑꯁꯤꯅ ꯑꯣꯄꯔꯦꯁꯟ ꯑꯈꯜ ꯍꯥꯏꯅ ꯃꯤꯡ ꯊꯣꯟꯗꯨꯅ ꯍꯥꯏꯔꯤꯕ ꯃꯐꯝ ꯑꯁꯤꯗ ꯀꯣꯔꯗꯣꯟ ꯁꯔꯆ ꯑꯣꯄꯔꯦꯁꯟ ꯆꯠꯊꯕ ꯍꯧꯔꯛꯄꯗ ꯈꯨꯠ ꯊꯣꯛꯅꯕꯒꯤ ꯊꯧꯗꯣꯛ ꯑꯁꯤ ꯊꯣꯛꯇꯨꯅ ꯇꯦꯔꯣꯔꯤꯁꯠ ꯑꯍꯨꯝ ꯑꯁꯤ ꯍꯥꯠꯈꯤꯕꯅꯤ ꯍꯥꯏꯅꯁꯨ ꯐꯣꯡꯗꯣꯛꯈꯤ꯫ ꯑꯣꯄꯔꯦꯁꯟ ꯑꯈꯜ ꯆꯠꯊꯔꯛꯄ ꯉꯁꯤꯒ ꯊꯥꯅ ꯅꯨꯃꯤꯠ 3ꯅꯤ ꯁꯨꯈ꯭ꯔꯦ꯫ ꯑꯣꯄꯔꯦꯁꯟ ꯑꯁꯤꯅ ꯍꯧꯖꯤꯛ ꯐꯥꯎꯕꯗ ꯇꯦꯔꯣꯔꯤꯁꯠ ꯇꯔꯨꯛ ꯍꯥꯠꯈ꯭ꯔꯦ ꯍꯥꯏꯅꯁꯨ ꯑꯣꯐꯤꯁꯤꯌꯦꯜꯁꯤꯡꯅ ꯏꯟꯗꯤꯌꯥ ꯇꯨꯗꯦꯗ ꯐꯣꯡꯗꯣꯛꯈꯤ꯫ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯀꯤꯁꯥꯟ ꯁꯝꯃꯥꯟ ꯅꯤꯙꯤꯒꯤ 20ꯁꯨꯕ ꯏꯟꯁꯇꯣꯜꯃꯦꯟꯠ ꯊꯥꯗꯣꯛꯇꯨꯅ ꯂꯩꯕꯥꯛ ꯑꯁꯤꯒꯤ ꯂꯧꯃꯤ ꯀꯔꯣꯔ 9 ꯂꯥꯈ 70 ꯍꯦꯟꯕꯒꯤ ꯃꯁꯥ ꯃꯁꯥꯒꯤ ꯕꯦꯡꯛ ꯑꯦꯀꯥꯎꯟꯠꯁꯤꯡꯗ ꯂꯨꯄꯥ 20,500ꯒꯤ ꯁꯦꯟꯐꯝ ꯍꯥꯞꯆꯤꯟꯈ꯭ꯔꯦ ꯍꯥꯏꯔꯤ꯫ ꯄꯥꯎꯒꯤ ꯂꯤꯈꯨꯟ ꯑꯃꯒꯤ ꯃꯇꯨꯡ ꯏꯟꯅ, ꯂꯩꯉꯥꯛ ꯑꯁꯤꯅ ꯂꯧꯃꯤꯁꯤꯡꯒꯤꯗꯃꯛ ꯌꯥꯏꯐꯅꯕ ꯄꯥꯏꯈꯠꯄ ꯈꯣꯡꯊꯥꯡ ꯑꯃꯅꯤ꯫ ꯍꯧꯈꯤꯕ ꯆꯍꯤ 10 ꯑꯁꯤꯗ ꯂꯩꯉꯥꯛ ꯑꯁꯤꯅ ꯂꯧꯃꯤꯁꯤꯡꯅ ꯊꯦꯡꯅꯔꯤꯕ ꯈꯨꯗꯣꯡꯆꯥꯗꯕ ꯈꯨꯗꯤꯡꯃꯛ ꯀꯣꯛꯍꯟꯅꯕ ꯍꯣꯠꯅꯔꯤ ꯍꯥꯏꯅ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯐꯣꯡꯗꯣꯛꯈꯤ ꯍꯥꯏꯔꯤ꯫ ꯎꯠꯇꯔ ꯄ꯭ꯔꯗꯦꯁꯀꯤ ꯕꯥꯔꯥꯅꯥꯁꯤꯗ ꯄꯥꯡꯊꯣꯛꯄ ꯃꯤꯌꯥꯝꯒꯤ ꯃꯤꯐꯝ ꯑꯃꯗ ꯃꯐꯝ ꯑꯗꯨꯒ ꯃꯍꯥꯛꯀ ꯑꯆꯦꯠꯄ ꯃꯔꯤ ꯂꯩꯅꯩ ꯑꯃꯁꯨꯡ ꯑꯣꯄꯔꯦꯁꯟ ꯁꯤꯟꯗꯨꯔ ꯃꯥꯏ ꯄꯥꯛꯂꯕ ꯃꯇꯨꯡ ꯃꯐꯝ ꯑꯗꯨꯗ ꯃꯍꯥꯛꯅ ꯑꯍꯥꯟꯕ ꯑꯣꯏꯅ ꯂꯥꯛꯄꯅꯤ꯫ ꯕꯕꯥ ꯕꯤꯁ꯭ꯋꯥꯅꯥꯊꯀꯤ ꯊꯧꯖꯥꯜꯒ ꯂꯣꯏꯅꯅ ꯄꯦꯍꯜꯒꯥꯝ ꯑꯦꯇꯦꯛꯇ ꯆꯦꯟꯅꯕ ꯃꯤꯑꯣꯏꯁꯤꯡ ꯂꯩꯕꯥꯛ ꯑꯁꯤꯅ ꯗꯟꯗꯤ ꯄꯤꯈ꯭ꯔꯦ꯫ ꯂꯩꯕꯥꯛ ꯑꯁꯤꯒꯤ ꯃꯤꯑꯣꯏ ꯀꯔꯣꯔ 140 ꯍꯦꯟꯕꯒꯤ ꯑꯄꯨꯟꯕ ꯊꯧꯅꯥꯅ ꯑꯣꯄꯔꯦꯁꯟ ꯁꯤꯟꯗꯨꯔ ꯃꯥꯏ ꯄꯥꯛꯄ ꯉꯝꯈꯤꯕꯅꯤ꯫ ꯑꯣꯄꯔꯦꯁꯟ ꯁꯤꯟꯗꯨꯔ ꯃꯥꯏ ꯄꯥꯛꯄꯒ ꯂꯣꯏꯅꯅ ꯃꯤꯄꯥꯜ ꯇꯥꯡꯗꯕ ꯏꯟꯗꯤꯌꯥꯒꯤ ꯊꯧꯅꯥ ꯃꯥꯂꯦꯝ ꯄꯨꯝꯕꯗ ꯈꯪꯍꯟꯕ ꯉꯝꯂꯦ ꯍꯥꯏꯅꯁꯨ ꯄ꯭ꯔꯥꯏꯝ ꯃꯤꯅꯤꯁꯇꯔꯅ ꯃꯈꯥ ꯇꯥꯈꯤ ꯍꯥꯏꯔꯤ꯫ ꯍꯤꯃꯥꯆꯜ ꯄ꯭ꯔꯗꯦꯁꯇ ꯑꯀꯟꯕ ꯅꯣꯡ ꯂꯦꯞꯇꯅ ꯆꯨꯕꯗꯒꯤ ꯗꯥꯝ ꯀꯥꯏꯈ꯭ꯔꯦ꯫ ꯒꯥꯔꯤ ꯀꯌꯥ ꯏꯁꯤꯡꯅ ꯆꯦꯟꯊꯈ꯭ꯔꯦ꯫ ꯍꯤꯃꯥꯆꯜ ꯄ꯭ꯔꯗꯦꯁꯀꯤ ꯀꯨꯂꯨ ꯗꯤꯁꯇ꯭ꯔꯤꯛꯇ ꯃꯥꯂꯅꯥ 1 ꯍꯥꯏꯗ꯭ꯔꯣ ꯄꯥꯋꯔ ꯄ꯭ꯔꯣꯖꯦꯛꯀꯤ ꯗꯥꯝ ꯑꯃ ꯈꯨꯗꯛꯀꯤ ꯏꯁꯤꯡ ꯏꯆꯥꯎꯗ ꯀꯥꯏꯈꯤꯕꯒꯤ ꯑꯀꯤꯕ ꯃꯁꯛ ꯑꯣꯏꯕ ꯚꯤꯗꯤꯑꯣ ꯑꯃ ꯃꯤꯌꯥꯝꯅ ꯎꯅꯈ꯭ꯔꯦ꯫ ꯑꯀꯟꯕ ꯃꯑꯣꯡꯗ ꯂꯦꯞꯄ ꯂꯩꯇꯅ ꯅꯣꯡ ꯆꯨꯊꯔꯛꯄꯗꯒꯤ ꯊꯣꯛꯈꯤꯕ ꯊꯧꯗꯣꯛ ꯑꯗꯨꯅ ꯗꯥꯝ ꯑꯗꯨꯒꯤ ꯏꯆꯦꯜ ꯗꯥꯎꯟꯁꯇ꯭ꯔꯤꯝꯗ ꯂꯩꯕ ꯃꯤꯑꯣꯏꯁꯤꯡꯗ ꯃꯤꯄꯥꯏꯍꯟꯈ꯭ꯔꯦ ꯍꯥꯏꯔꯤ꯫ ꯗꯥꯝ ꯀꯥꯏꯕ ꯑꯗꯨꯗꯒꯤ ꯆꯦꯟꯊꯔꯛꯈꯤꯕ ꯏꯁꯤꯡ ꯑꯗꯨꯅ ꯍꯥꯏꯗ꯭ꯔꯣ ꯀ꯭ꯔꯦꯟ ꯑꯃ, ꯇ꯭ꯔꯛ ꯑꯃ, ꯔꯣꯛ ꯕ꯭ꯔꯦꯀꯔ ꯑꯃ ꯑꯃꯁꯨꯡ ꯀꯥꯔ ꯑꯃ ꯌꯥꯎꯅ ꯗꯥꯝ ꯁꯥꯏꯠꯇ ꯊꯝꯕ ꯍꯦꯚꯤ ꯃꯦꯆꯤꯅꯔꯤ ꯑꯃꯗꯤ ꯑꯇꯩ ꯒꯥꯔꯤ ꯈꯔ ꯆꯦꯟꯊꯈ꯭ꯔꯦ꯫ ꯆꯦꯟꯊꯔꯛꯈꯤꯕ ꯏꯁꯤꯡꯅ ꯃꯐꯝ ꯑꯗꯨ ꯐꯥꯎꯗꯨꯅ ꯑꯇꯦꯛ ꯑꯀꯥꯏꯁꯤꯡ ꯏꯁꯤꯡꯅ ꯄꯨꯊꯈꯤꯕꯒꯤ ꯑꯀꯟꯕ ꯁꯛꯇꯤ ꯑꯗꯨ ꯚꯤꯗꯤꯑꯣ ꯑꯗꯨꯗ ꯎꯈꯤ꯫ ꯂꯥꯏꯕꯛ ꯐꯕꯗꯤ ꯊꯧꯗꯣꯛ ꯑꯗꯨꯗ ꯃꯤꯁꯤ ꯃꯤꯅꯥ ꯌꯥꯎꯕꯒꯤ ꯄꯥꯎ ꯂꯩꯇꯦ꯫ ꯂꯦꯞꯇꯅ ꯅꯣꯡ ꯆꯨꯊꯔꯛꯈꯤꯕ ꯑꯃꯁꯨꯡ ꯈꯪꯍꯧꯗꯅ ꯈꯨꯗꯛꯀꯤ ꯏꯆꯥꯎ ꯊꯣꯔꯛꯄꯗꯒꯤ ꯀꯨꯔꯨꯒꯤ ꯈꯥꯗ ꯀꯤꯂꯣꯃꯤꯇꯔ 10ꯒ ꯔꯣꯝ ꯂꯥꯞꯄꯗ ꯕꯨꯟꯇꯔ ꯃꯅꯥꯛꯇ ꯕꯤꯌꯥꯁ ꯇꯨꯔꯦꯟꯒ ꯁꯝꯅꯈꯤꯕ ꯄ꯭ꯔꯕꯇꯤ ꯇꯨꯔꯦꯟꯒꯤ ꯏꯁꯤꯡꯒꯤ ꯏꯃꯥꯏ ꯁꯥꯊꯤꯅ ꯋꯥꯡꯈꯠꯈꯤ꯫ ꯃꯁꯤꯅ ꯃꯔꯝ ꯑꯣꯏꯗꯨꯅ ꯉꯁꯤ ꯑꯌꯨꯛ ꯐꯥꯎꯕꯗ ꯃꯔꯨꯑꯣꯏꯕ ꯂꯝꯕꯤ 383 ꯕ꯭ꯂꯣꯛ ꯇꯧꯗꯨꯅ ꯂꯩꯔꯤ ꯍꯥꯏꯔꯤ꯫ ꯄꯨꯅꯦꯗ ꯀꯥꯡꯂꯨꯞ ꯃꯁꯦꯟꯒꯤ ꯍꯤꯡꯁꯥ ꯊꯣꯛꯈ꯭ꯔꯦ꯫ ꯄꯨꯂꯤꯁꯅ ꯃꯤꯑꯣꯏ 500ꯒꯤ ꯃꯊꯛꯇ ꯀꯦꯁ ꯂꯧꯈꯠꯈ꯭ꯔꯦ꯫ ꯃꯍꯥꯔꯥꯁꯇ꯭ꯔꯒꯤ ꯄꯨꯅꯦꯗ ꯁꯣꯁꯤꯌꯦꯜ ꯃꯤꯗꯤꯌꯥ ꯄꯣꯁꯠ ꯑꯃꯗ ꯊꯥꯒꯠꯂꯛꯈꯤꯕ ꯋꯥꯀꯥꯏ ꯑꯃꯒꯤ ꯃꯇꯥꯡꯗ ꯌꯥꯕꯥꯠ ꯚꯤꯂꯦꯖꯇ ꯀꯥꯡꯂꯨꯞ ꯃꯁꯦꯜꯒꯤ ꯃꯔꯛꯇ ꯈꯨꯠ ꯊꯣꯛꯅꯈ꯭ꯔꯦ꯫ ꯍꯤꯡꯁꯥ ꯑꯗꯨꯒ ꯃꯔꯤ ꯂꯩꯅꯅ ꯃꯤꯑꯣꯏ 500ꯒꯤ ꯃꯊꯛꯇ ꯄꯨꯂꯤꯁꯅ FIR ꯃꯉꯥ ꯂꯧꯈꯠꯂꯦ꯫ ꯊꯧꯗꯣꯛ ꯑꯁꯤꯒ ꯃꯔꯤ ꯂꯩꯅꯅ ꯄꯨꯂꯤꯁꯅ ꯍꯧꯖꯤꯛ ꯐꯥꯎꯕꯗ ꯃꯤꯑꯣꯏ 17 ꯂꯣꯝ ꯐꯥꯒꯠꯂꯦ ꯍꯥꯏꯔꯤ꯫ ꯄꯨꯂꯤꯁꯇꯒꯤ ꯐꯪꯕ ꯄꯥꯎꯒꯤ ꯃꯇꯨꯡ ꯏꯟꯅ, ꯁꯣꯁꯤꯌꯦꯜ ꯃꯤꯗꯤꯌꯥ ꯄꯣꯁꯠ ꯑꯃꯗ ꯁꯥꯎꯍꯜꯂꯕ ꯃꯤꯑꯣꯏꯁꯤꯡꯅ ꯃꯤꯌꯥꯝꯒꯤ ꯄ꯭ꯔꯣꯄꯔꯇꯤ ꯊꯨꯒꯥꯏꯕꯒꯤ ꯊꯕꯛ ꯆꯠꯊꯔꯛꯄꯗꯒꯤ ꯉꯔꯥꯡ ꯅꯨꯡꯊꯤꯜꯗ ꯚꯤꯂꯦꯖ ꯑꯗꯨꯗ ꯀꯥꯡꯂꯨꯞ ꯃꯁꯦꯜꯒꯤ ꯃꯔꯛꯇ ꯎꯪꯈꯠꯅꯔꯛꯈꯤ꯫ ꯑꯗꯨꯒꯤ ꯃꯇꯨꯡꯗ ꯍꯤꯡꯁꯥ ꯊꯣꯔꯛꯈꯤ ꯍꯥꯏꯔꯤ꯫ ꯌꯥꯕꯥꯠ ꯄꯨꯂꯤꯁꯅ ꯍꯤꯡꯁꯥ ꯑꯗꯨꯒ ꯃꯔꯤ ꯂꯩꯅꯅ ꯍꯧꯖꯤꯛ ꯐꯥꯎꯕꯗ ꯀꯦꯁ ꯃꯉꯥ ꯔꯦꯖꯤꯁꯇꯔ ꯇꯧꯈ꯭ꯔꯦ꯫ ꯂꯣꯏꯅꯅ ꯃꯤꯒꯤ ꯌꯨꯝ ꯃꯩ ꯊꯥꯕ ꯑꯃꯗꯤ ꯂꯟ ꯊꯨꯝ ꯊꯨꯒꯥꯏꯕꯗ ꯌꯥꯎꯕ ꯃꯤꯑꯣꯏ 500ꯒꯤ ꯃꯊꯛꯇ ꯀꯦꯁ ꯂꯧꯈꯠꯂꯦ ꯍꯥꯏꯔꯤ꯫ ꯊꯧꯗꯣꯛ ꯑꯗꯨꯒ ꯃꯔꯤ ꯂꯩꯅꯅ ꯄꯨꯂꯤꯁꯅ ꯃꯤꯑꯣꯏ 17 ꯐꯥꯒꯠꯇꯨꯅ ꯀꯁꯇꯗꯤꯗ ꯊꯝꯈ꯭ꯔꯦ꯫ ꯚꯤꯂꯦꯖ ꯑꯗꯨꯗ ꯄꯨꯂꯤꯁ ꯑꯃꯗꯤ CRPFꯅꯆꯤꯡꯕ ꯑꯇꯩ ꯁꯦꯟꯇ꯭ꯔꯦꯜ ꯐꯣꯔꯁꯁꯤꯡ ꯊꯥꯗꯣꯛꯇꯨꯅ ꯉꯥꯛ ꯁꯦꯟꯗꯨꯅ ꯂꯩꯈ꯭ꯔꯦ꯫ ꯂꯣꯏꯅꯅ ꯃꯐꯝ ꯑꯗꯨꯗ BNSS section 163 ꯑꯃꯗꯤ BNS section 144ꯒꯤ ꯃꯈꯥꯗ ꯑꯊꯤꯡꯕ ꯊꯝꯈ꯭ꯔꯦ ꯍꯥꯏꯔꯤ꯫ ꯗꯤꯁꯦꯝꯕꯔꯗ ꯕꯪꯒ꯭ꯂꯥꯗꯦꯁꯀꯤ ꯏꯂꯦꯛꯁꯟ ꯄꯥꯡꯊꯣꯛꯂꯕꯗꯤ ꯈꯥꯂꯦꯗꯥ ꯖꯤꯌꯥꯅ ꯀꯣꯟꯇꯦꯁ ꯇꯧꯒꯅꯤ ꯍꯥꯏꯅ BNPꯅ ꯐꯣꯡꯗꯣꯔꯛꯂꯤ꯫ ꯕꯪꯒ꯭ꯂꯥꯗꯦꯁꯀꯤ ꯍꯥꯟꯅꯒꯤ ꯄ꯭ꯔꯥꯏꯝ ꯃꯤꯅꯤꯁꯇꯔ ꯈꯥꯂꯦꯗꯥ ꯖꯤꯌꯥꯅ ꯂꯩꯕꯥꯛ ꯑꯗꯨꯒꯤ ꯅꯦꯁꯅꯦꯜ ꯏꯂꯦꯛꯁꯟ ꯗꯤꯁꯦꯝꯕꯔ ꯊꯥꯗ ꯄꯥꯡꯊꯣꯛꯂꯕꯗꯤ ꯏꯂꯦꯛꯁꯟ ꯀꯟꯇꯦꯁ ꯇꯧꯒꯅꯤ ꯍꯥꯏꯅ ꯃꯍꯥꯛꯀꯤ ꯄꯥꯔꯇꯤ ꯕꯪꯒ꯭ꯂꯥꯗꯦꯁ ꯅꯦꯁꯅꯦꯂꯤꯁ ꯄꯥꯔꯇꯤ, BNPꯅ ꯐꯣꯡꯗꯣꯛꯈ꯭ꯔꯦ꯫ ꯕꯪꯒ꯭ꯂꯥꯗꯦꯁꯀꯤ ꯏꯟꯇꯔꯤꯝ ꯒꯚꯔꯟꯃꯦꯟꯠꯀꯤ ꯆꯤꯐ ꯑꯦꯗꯚꯥꯏꯖꯔ ꯑꯣꯏꯔꯤꯕ ꯃꯣꯍꯝꯃꯗ ꯌꯨꯅꯨꯁ ꯈꯥꯟꯅ ꯂꯥꯛꯂꯤꯕ ꯑꯣꯒꯁꯀꯤ ꯇꯥꯡ 5ꯗ ꯇꯦꯂꯤꯚꯤꯖꯟꯗ ꯃꯤꯌꯥꯝꯗ ꯏꯂꯦꯛꯁꯟꯒꯤ ꯃꯔꯤꯛ ꯆꯨꯝꯕ ꯋꯥꯐꯝ ꯀꯌꯥ ꯐꯣꯡꯗꯣꯛꯄ ꯌꯥꯏ ꯍꯥꯏꯔꯤ꯫ ꯄꯥꯎ ꯑꯁꯤꯅ ꯍꯥꯏ, ꯑꯋꯥꯃꯤ ꯂꯤꯒꯀꯤ ꯂꯨꯆꯤꯡꯕꯤ ꯁꯩꯈ ꯍꯁꯤꯅꯥꯒꯤ ꯒꯚꯔꯟꯃꯦꯟꯠ ꯑꯗꯨ ꯃꯃꯥꯡ ꯆꯍꯤꯒꯤ ꯑꯣꯒꯁꯇ ꯃꯤꯌꯥꯝꯒꯤ ꯑꯆꯧꯕ ꯏꯍꯧ ꯑꯃ ꯇꯥꯟꯊꯣꯛꯈ꯭ꯔꯕ ꯃꯇꯨꯡꯗ ꯏꯂꯦꯛꯁꯟ ꯄꯥꯡꯊꯣꯛꯄ ꯉꯝꯗꯅ ꯂꯩꯔꯛꯈꯤꯕꯅꯤ꯫ ꯁꯩꯈ ꯍꯁꯤꯅꯥ ꯄꯥꯔꯇꯤ ꯑꯋꯥꯃꯤ ꯂꯤꯒꯄꯨ ꯏꯂꯦꯛꯁꯟ ꯀꯟꯇꯦꯁ ꯇꯧꯕꯒꯤ ꯑꯊꯤꯡꯕ ꯊꯝꯈꯤꯕ ꯃꯔꯝꯅ ꯏꯂꯦꯛꯁꯟ ꯑꯗꯨꯗ ꯈꯥꯂꯦꯗꯥ ꯖꯤꯌꯥꯒꯤ ꯄꯥꯔꯇꯤ BNPꯅ ꯃꯥꯏ ꯄꯥꯛꯄ ꯌꯥꯕꯒꯤ ꯑꯆꯧꯕ ꯈꯨꯗꯣꯡꯆꯥꯕ ꯑꯃ ꯄꯤꯔꯦ ꯍꯥꯏꯅ ꯄꯥꯎꯒꯤ ꯂꯤꯈꯨꯟꯁꯤꯡꯅ ꯍꯥꯏꯔꯤ꯫ ꯃꯗꯨ ꯑꯣꯏꯔꯕꯗꯤ ꯈꯥꯂꯦꯗꯥ ꯖꯤꯌꯥꯅ ꯕꯪꯒ꯭ꯂꯥꯗꯦꯁꯀꯤ ꯄ꯭ꯔꯥꯏꯝ ꯃꯤꯅꯤꯁꯇꯔ ꯑꯃꯨꯛ ꯍꯟꯅ ꯑꯣꯏꯔꯛꯄ ꯌꯥꯕꯒꯤ ꯐꯤꯕꯝ ꯂꯩ꯫ ꯃꯍꯥꯛꯅ ꯐꯦꯅꯤꯗꯥꯗ ꯏꯂꯦꯛꯁꯟ ꯀꯟꯇꯦꯁ ꯇꯧꯒꯅꯤ꯫ ꯃꯍꯥꯛ ꯍꯧꯖꯤꯛ ꯍꯛꯆꯥꯡ ꯐꯅ ꯂꯩꯔꯤ ꯍꯥꯏꯅ BNPꯒꯤ ꯚꯥꯏꯁ ꯄ꯭ꯔꯁꯤꯗꯦꯟꯠ ꯑꯕꯗꯨꯜ ꯑꯋꯥꯟ ꯃꯤꯟꯇꯨꯅ ꯐꯣꯡꯗꯣꯛꯂꯤ꯫ ꯍꯣꯁꯇꯦꯖꯁꯤꯡ ꯊꯥꯗꯣꯛꯇ꯭ꯔꯕꯗꯤ ꯒꯥꯖꯥꯗ ꯑꯀꯟꯕ ꯂꯥꯟ ꯆꯠꯊꯒꯅꯤ ꯍꯥꯏꯅ ꯏꯖꯔꯦꯜꯒꯤ ꯑꯥꯔꯃꯤ ꯆꯤꯐꯅ ꯋꯥꯔꯅꯤꯡ ꯇꯧꯈ꯭ꯔꯦ꯫ ꯄꯦꯂꯦꯁꯇꯥꯏꯟꯗ ꯐꯥꯖꯤꯟꯗꯨꯅ ꯊꯝꯂꯤꯕ ꯏꯖꯔꯦꯜ ꯃꯆꯥꯁꯤꯡ ꯑꯗꯨ ꯊꯥꯗꯣꯛꯅꯕ ꯋꯥꯔꯤ ꯁꯥꯅꯕꯗ ꯌꯥꯅꯕ ꯄꯨꯔꯛꯇ꯭ꯔꯕꯗꯤ ꯒꯥꯖꯥꯗ ꯆꯠꯊꯔꯤꯕ ꯂꯥꯟ ꯑꯁꯤ ꯄꯣꯊꯥꯕ ꯂꯩꯇꯅ ꯆꯠꯊꯈꯤꯒꯅꯤ ꯍꯥꯏꯅ ꯉꯔꯥꯡ ꯏꯖꯔꯦꯜꯒꯤ ꯑꯥꯔꯃꯤ ꯆꯤꯐꯅ ꯐꯣꯡꯗꯣꯛꯈ꯭ꯔꯦ꯫ ꯑꯩꯈꯣꯏꯒꯤ ꯍꯣꯁꯇꯦꯖꯁꯤꯡ ꯊꯥꯗꯣꯛꯅꯕꯒꯤ ꯌꯥꯅꯕ ꯑꯃ ꯄꯨꯔꯛꯄ ꯉꯝꯕ꯭ꯔꯥ ꯍꯥꯏꯕꯗꯨ ꯅꯨꯃꯤꯠ ꯈꯔꯅꯤꯒꯤ ꯃꯅꯨꯡꯗ ꯈꯪꯕ ꯉꯝꯂꯒꯅꯤ ꯍꯥꯏꯅ ꯏꯖꯔꯦꯜꯒꯤ ꯑꯥꯔꯃꯤ ꯆꯤꯐ ꯂꯤꯎꯇꯤꯅꯦꯟꯠ ꯖꯦꯅꯔꯦꯜ ꯖꯥꯃꯤꯔꯅ ꯐꯣꯡꯗꯣꯛꯈꯤ꯫ ꯀꯔꯤꯒꯨꯝꯕ ꯌꯥꯅꯕ ꯄꯨꯔꯛꯄ ꯉꯝꯗ꯭ꯔꯕꯗꯤ ꯄꯣꯊꯥꯕ ꯂꯩꯇꯅ ꯏꯖꯔꯦꯜꯅ ꯒꯥꯖꯥꯗ ꯂꯥꯟꯗꯥꯈꯤꯒꯅꯤ ꯍꯥꯏꯅ ꯃꯍꯥꯛꯅ ꯑꯣꯐꯤꯁꯔꯁꯤꯡꯗ ꯍꯥꯏꯈꯤ꯫ ꯏꯖꯔꯦꯜꯒꯤ ꯃꯤꯂꯤꯇꯔꯤꯅ ꯊꯥꯗꯣꯔꯛꯄ ꯁꯣꯁꯤꯌꯦꯜ ꯃꯤꯗꯤꯌꯥ ꯄꯣꯁꯠ ꯑꯃꯗ ꯖꯥꯃꯤꯔꯅ ꯃꯍꯥꯛꯀꯤ ꯂꯥꯟꯃꯤꯁꯤꯡ ꯀꯃꯥꯟꯗ ꯁꯦꯟꯇꯔ ꯑꯃꯗ ꯎꯅꯕ ꯆꯠꯈꯤ꯫ ꯉꯥꯛꯄꯤꯒꯅꯤ, ꯑꯃꯗ ꯎꯅꯕ ꯎꯠꯈꯤ꯫ ꯀꯨꯝꯖꯥ ꯏꯪ 2023ꯒꯤ ꯑꯣꯛꯇꯣꯕꯔꯗ ꯍꯃꯥꯁꯅ ꯐꯥꯗꯨꯅ ꯄꯨꯈꯤꯕ ꯃꯤꯑꯣꯏ 251ꯒꯤ ꯃꯅꯨꯡꯗ ꯍꯧꯖꯤꯛ 41, ꯉꯥꯛꯄꯤꯒꯅꯤ, 49 ꯂꯩꯔꯤ, ꯑꯗꯨꯒ 27ꯅ ꯁꯤꯈ꯭ꯔꯦ ꯍꯥꯏꯔꯤ꯫ US, Egypt ꯑꯃꯁꯨꯡ ꯀꯇꯔꯗ ꯁꯤꯖꯐꯥꯌꯔ ꯇꯧꯅꯕ ꯑꯃꯁꯨꯡ ꯍꯃꯥꯁꯅ ꯐꯥꯖꯤꯟꯗꯨꯅ ꯊꯝꯂꯤꯕ ꯍꯣꯁꯇꯦꯖꯁꯤꯡ ꯊꯥꯗꯣꯛꯅꯕ ꯆꯠꯊꯔꯛꯈꯤꯕ ꯅꯦꯒꯣꯁꯤꯌꯦꯁꯟꯁꯤꯡ ꯑꯗꯨ ꯃꯃꯥꯡ ꯊꯥꯗ ꯀꯥꯏꯈ꯭ꯔꯦ꯫ ꯃꯁꯤꯗꯒꯤ ꯏꯖꯔꯦꯜꯒꯤ ꯑꯥꯔꯃꯤ ꯆꯤꯐꯅ ꯍꯃꯥꯁꯀꯤ ꯃꯊꯛꯇ ꯍꯦꯟꯅ ꯀꯟꯕ ꯑꯦꯇꯦꯛ ꯆꯠꯊꯒꯅꯤ ꯍꯥꯏꯅ ꯂꯥꯎꯊꯣꯛꯈꯤꯕꯅꯤ ꯍꯥꯏꯔꯤ꯫ ꯒꯥꯖꯥ ꯁ꯭ꯇ꯭ꯔꯤꯞꯇ ꯏꯖꯔꯦꯜꯒꯤ ꯂꯥꯟꯃꯤꯅ ꯑꯦꯇꯦꯛ ꯆꯠꯊꯕꯗ ꯌꯥꯝꯗ꯭ꯔꯕꯗ ꯄꯦꯂꯦꯁꯇꯤꯅꯤꯌꯟ 18 ꯂꯣꯝ ꯁꯤꯈ꯭ꯔꯦ꯫ ꯃꯈꯣꯏꯗꯨꯒꯤ ꯃꯅꯨꯡꯗ ꯅꯤꯄꯥꯟꯗꯤ ꯆꯥꯅ ꯊꯛꯅꯕ ꯄꯣꯠꯂꯝꯁꯤꯡ ꯂꯧꯕ ꯂꯥꯛꯄꯗ ꯁꯤꯈꯤꯕꯅꯤ ꯍꯥꯏꯅ ꯇꯦꯔꯣꯔꯤꯁ ꯒ꯭ꯔꯨꯞ ꯍꯃꯥꯁꯅ ꯀꯟꯇ꯭ꯔꯣꯜ ꯇꯧꯕ ꯍꯦꯜꯊ ꯃꯤꯅꯤꯁꯇ꯭ꯔꯤ ꯑꯃꯁꯨꯡ ꯍꯣꯁꯄꯤꯇꯥꯜꯁꯤꯡꯒꯤ ꯄꯥꯎꯅ ꯍꯥꯏꯔꯤ꯫ ꯄꯥꯎ ꯑꯁꯤꯅ ꯍꯥꯏ, ꯍꯧꯈꯤꯕ ꯄꯨꯡ 24 ꯑꯁꯤꯗ ꯒꯖꯥꯗ ꯄꯦꯂꯦꯁꯇꯤꯅꯤꯌꯟ ꯇꯔꯦꯠ ꯑꯃꯁꯨꯡ ꯃꯆꯤ ꯑꯣꯏꯕ ꯆꯤꯟꯖꯥꯛ ꯆꯥꯕ ꯐꯪꯗꯕꯗꯒꯤ ꯁꯤꯈꯤꯕꯅꯤ꯫ ꯃꯈꯣꯏꯗꯨꯒꯤ ꯃꯅꯨꯡꯗ ꯑꯉꯥꯡ ꯑꯃ ꯌꯥꯎꯈꯤ꯫ ꯃꯁꯤꯒ ꯊꯥꯔꯒ ꯃꯆꯤ ꯑꯣꯏꯕ ꯆꯤꯟꯖꯥꯛ ꯆꯥꯕ ꯐꯪꯗꯗꯨꯅ ꯁꯤꯈꯤꯕ ꯑꯉꯥꯡ ꯄꯨꯟꯅ 813 ꯁꯨꯈ꯭ꯔꯦ ꯍꯥꯏꯅ ꯍꯦꯜꯊ ꯃꯤꯅꯤꯁꯇ꯭ꯔꯤꯅ ꯐꯣꯡꯗꯣꯛꯈꯤ꯫ ꯑꯣꯐꯤꯁꯤꯌꯦꯜꯁꯤꯡꯅ ꯐꯣꯡꯗꯣꯛꯈꯤꯕ ꯃꯇꯨꯡ ꯏꯟꯅ, ꯁꯦꯟꯇ꯭ꯔꯦꯜ ꯑꯃꯁꯨꯡ ꯈꯥ ꯒꯖꯥ ꯁ꯭ꯇ꯭ꯔꯤꯞꯇ ꯏꯖꯔꯦꯜ ꯂꯥꯟꯃꯤꯅ ꯑꯦꯇꯦꯛ ꯇꯧꯔꯛꯄꯗ ꯃꯤꯑꯣꯏ 10 ꯁꯤꯈꯤ ꯍꯥꯏꯔꯤ꯫ ꯑꯔꯣꯏꯕꯗ ꯃꯔꯨꯑꯣꯏꯕ ꯄꯥꯎ ꯑꯃꯨꯛ ꯍꯟꯅ ꯄꯤꯖꯔꯤ꯫ ꯌꯨꯅꯤꯌꯟ ꯃꯤꯅꯤꯁꯇꯔ ꯅꯤꯇꯤꯟ ꯒꯗꯀꯔꯤꯒꯤ ꯅꯥꯒꯄꯨꯔꯗ ꯂꯩꯕ ꯃꯌꯨꯝꯗ ꯕꯣꯝꯒꯤ ꯊ꯭ꯔꯦꯠ ꯇꯧꯔꯛꯈ꯭ꯔꯦ꯫ ꯍꯤꯃꯥꯆꯜ ꯄ꯭ꯔꯗꯦꯁꯇ ꯑꯀꯟꯕ ꯅꯣꯡ ꯂꯦꯞꯇꯅ ꯆꯨꯕꯗꯒꯤ ꯗꯥꯝ ꯀꯥꯏꯈ꯭ꯔꯦ, ꯒꯥꯔꯤ ꯀꯌꯥ ꯏꯁꯤꯡꯅ ꯆꯦꯟꯊꯈ꯭ꯔꯦ꯫ ꯀꯥꯁꯃꯤꯔꯗ ꯁꯦꯀ꯭ꯌꯨꯔꯤꯇꯤ ꯐꯣꯔꯁꯀ ꯈꯨꯠ ꯊꯣꯛꯅꯕꯗ ꯇꯦꯔꯣꯔꯤꯁ ꯑꯍꯨꯝ ꯁꯤꯔꯦ꯫ ꯌꯨ.ꯄꯤ.ꯗ ꯕꯣꯂꯦꯔꯣ ꯖꯤꯞ ꯑꯃ ꯀꯦꯅꯦꯜ ꯑꯃꯗ ꯇꯥꯁꯤꯟꯕꯗ ꯃꯤꯑꯣꯏ 11 ꯁꯤꯔꯦ, ꯃꯤꯑꯣꯏ ꯃꯔꯤꯅ ꯁꯣꯛꯂꯦ꯫ ꯑꯃꯗꯤ ꯃꯤꯖꯣꯔꯥꯝ ꯄꯨꯂꯤꯁꯅ ꯃꯤꯑꯣꯏ ꯑꯃ ꯂꯨꯄꯥ ꯀꯔꯣꯔ 350 ꯔꯣꯝꯒꯤ ꯗ꯭ꯔꯒꯀ ꯀꯣꯟꯅꯅ ꯐꯥꯔꯦ꯫ ꯍꯧꯖꯤꯛꯀꯤ ꯑꯣꯏꯅꯗꯤ ꯃꯃꯤ ꯇꯤꯚꯤꯅ ꯁꯟꯗꯣꯛꯆꯕ ꯃꯅꯤꯄꯨꯔꯤ ꯄꯥꯎ ꯂꯣꯏꯁꯤꯟꯖꯔꯦ꯫ ꯃꯈꯥ ꯇꯥꯕ ꯄꯥꯎꯒꯤꯗꯃꯛ ꯃꯤꯠꯌꯦꯡ ꯇꯥꯗꯨꯅ ꯂꯩꯕꯤꯌꯨ꯫